ꯑꯁꯂꯥꯝ ꯑꯂꯩꯀꯨꯝ꯫ ꯑꯗꯨ ꯑꯩ ꯏꯁꯥꯃꯛꯅ ꯍꯥꯏꯖꯔꯤꯕꯅꯤ, ꯅꯨꯡꯉꯥꯏꯈꯤꯗ꯭ꯔꯦ ꯅꯈꯣꯏꯒꯤ ꯂꯥꯏꯐꯇꯣ꯫ ꯀꯔꯤꯒꯤ ꯍꯥꯏꯕꯗꯤ ꯑꯩ ꯊꯕꯛꯇꯨꯁꯨ ꯈꯔ ꯆꯤꯜꯕ ꯑꯃ ꯇꯥꯔꯦ, ꯑꯗꯨꯗꯩꯗꯤ ꯆꯥꯛ ꯌꯦꯟꯁꯥꯡ ꯇꯧꯕꯅ ꯑꯩꯅ ꯇꯧꯕꯗꯨꯅ ꯈꯖꯤꯛꯇꯪ ꯀꯩꯅꯣꯝ ꯇꯧꯈ꯭ꯔꯦ, ꯋꯥꯌꯣꯡ ꯑꯃ ꯆꯥꯈꯤꯗ꯭ꯔꯦ꯫ ꯁꯦꯡꯅ ꯍꯥꯏꯕꯗ ꯄꯥꯎꯗꯨꯁꯨ ꯃꯊꯣꯡ ꯆꯥꯅ ꯄꯤꯕ ꯉꯝꯍꯧꯗ꯭ꯔꯦ꯫ ꯑꯗꯨꯒꯤ ꯑꯩꯅ ꯚꯤꯗꯤꯑꯣꯁꯦ ꯁꯦꯝꯖꯔꯛꯄꯅꯤ, ꯃꯌꯥꯝ ꯋꯥꯔꯧꯔꯝꯕꯁꯨ ꯌꯥꯏ ꯍꯥꯏꯅ꯫ ꯑꯗꯨ ꯑꯗꯨꯗꯩꯗꯤ ꯋꯥꯠꯁꯑꯞꯀꯤ ꯅꯝꯕꯔ ꯑꯃ ꯑꯃ ꯇꯧꯅꯕꯗꯨꯗ ꯑꯗꯨꯝ ꯊꯕꯛꯇꯨꯁꯨ, ꯀꯣꯛꯁꯨ ꯊꯕꯛꯁꯨ ꯁꯨꯕ ꯈꯔ ꯋꯥꯠꯈ꯭ꯔꯦ꯫ ꯑꯗꯨꯗꯩ ꯆꯥꯛ ꯆꯥꯔꯤꯉꯩꯗ ꯑꯃꯨꯛꯀ ꯐꯣꯟ ꯇꯧꯁꯤꯜꯂꯛꯇꯅ, ꯍꯧꯖꯤꯛ ꯐꯤ ꯍꯣꯡꯗ꯭ꯔꯤ, ꯑꯃꯨꯛꯀ ꯐꯣꯟ ꯇꯧꯁꯤꯜꯂꯛꯇꯅ ꯄꯣꯠ ꯑꯃ ꯀꯥꯎꯊꯣꯛꯂꯝ ꯂꯥꯛꯑꯦꯅ ꯑꯩꯈꯣꯏ ꯃꯄꯨꯏ ꯃꯆꯥꯒꯤ, ꯑꯗꯣ ꯑꯃꯨꯛꯀ ꯊꯤꯜꯂꯝꯃꯨꯔꯒ ꯍꯧꯖꯤꯛ ꯂꯥꯛꯏꯁꯤꯅꯤ꯫ ꯑꯗꯨ ꯄꯥꯎꯗꯨ ꯁꯤꯅꯤ ꯏꯇꯥꯎ, ꯄꯥꯎꯗꯨ ꯅꯍꯤ ꯌꯥꯝꯅ ꯊꯣꯏꯗꯣꯛꯄ ꯂꯥꯛꯇꯦ, ꯄꯥꯎ ꯑꯅꯤ ꯑꯍꯨꯝ ꯈꯛꯇꯅꯤ ꯂꯥꯛꯏꯁꯦ꯫ ꯖꯕꯂꯤꯌꯥꯗꯒ ꯑꯗꯨꯗꯩꯗꯤ ꯒꯥꯖꯥ ꯃꯅꯨꯡꯒꯤ ꯄꯥꯎꯁꯦ, ꯑꯇꯩ ꯍꯦꯟꯗꯣꯛꯄ ꯑꯗꯨ ꯌꯥꯝ ꯂꯥꯛꯇꯕ ꯄꯥꯎꯁꯦ꯫ ꯑꯗꯨꯗꯩꯗꯤ ꯄꯥꯎꯁꯤ ꯑꯃꯅꯕꯨ ꯃꯈꯣꯏꯒꯤ ꯏꯖꯔꯥꯌꯦꯜꯒꯤ ꯒꯦꯂꯟ ꯑꯗꯨꯅ ꯃꯈꯣꯏ ꯑꯗꯨꯕꯨ ꯇꯥꯟꯊꯣꯛꯄꯒꯤ ꯅꯦꯇꯟꯌꯥꯍꯨꯅ ꯑꯗꯨꯒꯤ ꯄꯥꯎꯗꯨꯝꯒ, ꯑꯇꯩꯗꯤ ꯅꯍꯤꯒꯤ ꯄꯥꯎꯁꯦ ꯑꯌꯥꯝꯕꯗ ꯑꯃꯦꯔꯤꯀꯥꯒꯤ ꯃꯈꯣꯏꯒꯤ ꯍꯧꯖꯤꯛ ꯇꯧꯅꯔꯤꯕ ꯅ꯭ꯌꯨꯁ ꯑꯃ ꯑꯃ ꯁꯣꯝꯗ ꯂꯣꯏꯅ ꯄꯥꯎꯗꯨ ꯆꯠꯈꯤꯗꯅ ꯁꯣꯝꯒꯤ ꯄꯥꯎꯗꯨ ꯑꯗꯨ ꯌꯥꯝ ꯂꯥꯛꯈꯤꯗꯦ꯫ ꯑꯗꯨꯅ ꯄꯥꯎꯗꯨꯁꯨ ꯑꯗꯨ ꯌꯥꯝꯅ ꯂꯩꯈꯤꯗꯕ, ꯑꯗꯨꯅ ꯃꯔꯝ ꯑꯣꯏꯔꯒ ꯅꯍꯤꯒꯤ ꯂꯥꯏꯐꯇꯨꯁꯨ ꯈꯔ ꯅꯨꯡꯉꯥꯏꯈꯤꯗ꯭ꯔꯦ꯫ ꯑꯩꯅ ꯌꯦꯡꯕꯗꯁꯨ ꯅꯨꯡꯉꯥꯏꯖꯗ꯭ꯔꯦ, ꯀꯔꯤꯒꯤ ꯍꯥꯏꯗꯤ ꯐꯥꯒꯤꯒꯨꯝꯅ ꯇꯥꯕꯒꯨꯝꯅ ꯃꯑꯣꯡ ꯑꯃ ꯇꯧꯈ꯭ꯔꯕ꯫ ꯑꯗꯨꯅ ꯑꯩꯅ ꯍꯧꯖꯤꯛ ꯚꯤꯗꯤꯑꯣꯁꯦ ꯁꯦꯝꯖꯔꯛꯄꯅꯤ꯫ ꯑꯗꯨꯗꯩꯗꯤ ꯑꯇꯩꯅ ꯀꯔꯤ ꯍꯥꯏꯅꯤ, ꯑꯇꯩꯅꯕꯨ ꯑꯇꯩꯁꯨ ꯋꯥ ꯃꯌꯥꯝ ꯑꯃ ꯂꯩ, ꯑꯗꯨ ꯍꯌꯦꯡꯒꯤ ꯂꯥꯏꯐꯇ, ꯑꯗꯨꯅꯕꯨ ꯄꯥꯔꯁꯣꯅꯦꯜ ꯑꯣꯏꯔꯦ, ꯍꯌꯦꯡꯒꯤ ꯂꯥꯏꯐꯇ ꯇꯧꯔꯁꯤ꯫ ꯑꯗꯨ ꯍꯧꯖꯤꯛꯀꯤ ꯏꯖꯔꯥꯌꯦꯜ ꯃꯅꯨꯡꯁꯤꯗ ꯍꯧꯖꯤꯛ ꯃꯈꯣꯏꯒꯤ ꯂꯥꯟꯃꯤꯁꯦ ꯁꯨꯊꯤꯟ ꯋꯥꯠꯂꯦ, ꯁꯦꯡꯅ ꯍꯥꯏꯕꯗ ꯃꯈꯣꯏ ꯂꯥꯟꯃꯤ ꯋꯥꯠꯂꯦ꯫ ꯑꯗꯨꯒꯨꯝꯕꯗꯨꯅ ꯏꯁꯨ ꯑꯣꯏꯔꯒ ꯍꯧꯖꯤꯛꯀꯤ ꯀꯩꯅꯣꯝꯁꯤ ꯃꯈꯣꯏꯅ ꯇꯥꯟꯊꯣꯛꯄꯅꯦꯕ꯫ ꯒꯦꯂꯣꯟꯁꯤꯕꯨ ꯁꯨꯝ ꯃꯈꯣꯏꯅ ꯇꯥꯟꯊꯣꯛꯄꯅꯦꯕ, ꯅꯦꯇꯟꯌꯥꯍꯨꯅ꯫ ꯑꯗꯨꯒꯨꯝꯕ ꯃꯨꯗꯥꯗꯨ, ꯑꯗꯨꯒꯨꯝꯕ ꯇꯣꯄꯤꯛꯇꯨ ꯃꯥꯅ ꯊꯥꯡꯒꯠꯄ, ꯑꯗꯩ ꯃꯤ ꯐꯥꯗꯅ ꯂꯩꯈꯤꯕꯁꯤ ꯀꯔꯝ ꯇꯧꯔꯒ ꯂꯧꯊꯣꯛꯀꯅꯤ, ꯑꯗꯨꯒꯨꯝꯕ ꯇꯣꯄꯤꯛꯇꯨ ꯊꯥꯡꯒꯠꯄ꯫ ꯑꯗꯨꯒꯤ ꯃꯔꯝꯗ ꯃꯥꯒ ꯑꯆꯥꯛꯄꯁꯤ ꯂꯩꯅꯗꯅ ꯃꯥꯕꯨ ꯂꯧꯊꯣꯛꯄꯅꯦꯕ꯫ ꯃꯥꯏ ꯃꯐꯝꯁꯤꯗꯒꯤꯅꯦ, ꯃꯥꯏ ꯐꯝꯁꯤꯗꯒꯤ ꯃꯥꯕꯨ ꯂꯧꯊꯣꯛꯄꯅꯤ꯫ ꯑꯗꯨꯗꯩꯗꯤ ꯁꯣꯝꯗ ꯑꯩꯈꯣꯏꯒꯤ ꯑꯃꯦꯔꯤꯀꯥꯒꯤ ꯍꯧꯖꯤꯛꯀꯤ ꯇ꯭ꯔꯝꯞꯅꯗꯤ ꯍꯧꯖꯤꯛ ꯅꯝꯂꯦ ꯃꯥꯒꯤ ꯏꯂꯦꯛꯁꯟꯁꯦ꯫ ꯑꯗꯨ ꯇ꯭ꯔꯝꯞꯁꯤ ꯂꯥꯛꯂꯒ ꯁꯔꯀꯥꯔꯁꯤ ꯈꯖꯤꯛꯇꯪ ꯐꯅꯤ ꯃꯥꯔ ꯍꯥꯏꯅ ꯈꯪꯗ꯭ꯔꯦ꯫ ꯑꯗꯨꯁꯨ ꯍꯌꯦꯡ ꯃꯥꯅ ꯄꯥꯏꯔꯛꯂꯒ ꯈꯪꯂꯛꯄ ꯍꯥꯏꯕꯗꯨꯅꯤ꯫ ꯑꯗꯨ ꯉꯁꯥꯏ ꯑꯩꯅ ꯅꯨꯡꯉꯥꯏꯈꯤꯗꯕꯗꯨ ꯁꯤ ꯃꯌꯥꯝꯗ ꯐꯣꯡꯗꯣꯛꯆꯔꯤꯕꯅꯤ꯫ ꯑꯗꯨ ꯏꯟꯁꯥ ꯑꯜꯂꯥꯍ ꯍꯌꯦꯡꯗꯤ ꯑꯜꯂꯥꯍꯅ ꯉꯝꯍꯜꯒꯅꯤ, ꯍꯌꯦꯡꯗꯤ ꯁꯒꯣꯜꯁꯦꯟꯅꯤ꯫ ꯍꯌꯦꯡ ꯖꯁꯥ ꯃꯇꯝꯗ ꯊꯣꯛꯂꯛꯑꯁꯨ ꯐꯖꯅ ꯇꯌꯥꯔ ꯇꯧꯔꯒ ꯊꯣꯛꯆꯔꯛꯑꯒꯦ꯫ ꯑꯗꯨꯅ ꯑꯩꯒꯤꯗꯤ ꯁꯤ ꯈꯛꯇꯅꯤ꯫ ꯑꯗꯨ ꯃꯌꯥꯝ ꯋꯥꯔꯧꯕꯤꯕ ꯌꯥꯗꯦ꯫ ꯑꯁꯂꯥꯃꯨ ꯑꯂꯥꯏꯀꯨꯝ꯫